ꯑꯅꯤ ꯄꯨꯔꯛꯄꯅꯤ꯫ ꯃꯆꯥ ꯃꯆꯥꯗꯨꯅꯦ ꯉꯥꯡꯍꯟꯗꯣꯏ ꯇꯧꯔꯤꯅꯤꯁꯦ꯫ ꯃꯔꯩꯒ, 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 ꯃꯔꯩꯒ ꯄꯨꯟꯗꯣꯏꯁꯦ ꯎꯗ꯭ꯔꯥ? ꯏꯅꯦꯝꯇꯣꯟ ꯅꯃꯥꯡ ꯂꯩꯗꯣꯏꯅꯦ ꯌꯦꯡꯉꯨ꯫ ꯍꯣꯏ, ꯃꯆꯥ ꯃꯆꯥꯗꯨꯅꯦ ꯄꯣꯠꯇꯣ ꯉꯥꯡꯉꯒ ꯊꯣꯛꯇꯦ꯫ ꯅꯅꯥꯛꯇꯩꯗ ꯉꯥꯡꯉꯛꯅꯕ ꯍꯥꯏꯅ ꯄꯦꯟꯒꯗ꯭ꯔꯥ ꯍꯥꯏꯕ? ꯀꯔꯤ ꯃꯤꯅꯤ ꯃꯥꯏꯅꯤ? ꯃꯥꯅ ꯉꯥꯡꯉꯛꯅꯕ ꯀꯥꯏꯅ꯫ ꯖꯥꯠ ꯖꯥꯠ ꯉꯥꯡꯉꯛꯑꯦ꯫ ꯅꯪꯅ ꯁꯤ ꯁꯣꯜꯂꯣꯏ ꯀꯗꯥꯏꯗꯅꯣꯅꯦ? ꯀꯟꯕꯅ ꯂꯣꯏꯔꯦ꯫ ꯃꯆꯥ ꯃꯆꯥ ꯁꯣꯏ ꯌꯥꯅꯤ, ꯁꯦꯝꯗꯣꯛꯑꯣ꯫ ꯃꯆꯥ ꯃꯆꯥ ꯁꯦꯝꯗꯣꯛꯑꯣꯁꯦ, ꯑꯩ ꯆꯠꯂꯒꯦ꯫ ꯋꯥꯆꯞꯅ ꯆꯠꯄꯨꯗꯅ꯫ ꯋꯥꯆꯞꯅ ꯇꯧꯔꯣ, ꯇꯧꯔꯣ꯫ ꯑꯣꯏꯃꯥ, ꯁꯤꯕꯣ ꯂꯣꯏ ꯄꯨꯔꯛꯑꯣ꯫ ꯀꯣꯟꯅ ꯑꯃꯨꯛ ꯆꯥꯝꯃ ꯐꯖꯅ ꯇꯧ꯫ ꯑꯗꯨ ꯑꯆꯥꯝꯕꯗꯣ ꯁꯨꯝ ꯄꯨꯁꯟꯒꯦ꯫ ꯑꯃ ꯀꯥꯟꯅꯕꯩꯅꯦ ꯀꯩꯅꯣ꯫ ꯈꯔ ꯍꯩꯗꯣꯛꯑꯣ, ꯈꯔ ꯍꯩꯗꯣꯛꯑꯣ꯫ ꯃꯇꯨ ꯂꯥꯛꯑꯗꯤꯅꯦ, ꯁꯨꯔꯨ, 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 ꯁꯨꯔꯨ꯫ ꯂꯦꯝꯖꯗꯕ꯫ ꯂꯦꯝꯖꯗꯕ꯫ ꯃꯇꯨꯁꯦ ꯁꯣꯝꯗ ꯂꯦꯞꯄꯤꯁꯦ ꯂꯦꯞꯇꯦꯕ꯫ ꯃꯌꯥꯝ, ꯍꯌꯦꯡ ꯑꯩꯈꯣꯏꯒꯤꯅꯦ ꯃꯤꯇꯥꯒꯤ ꯁꯤꯅꯦꯕ, ꯑꯗꯨꯒꯤ ꯉꯁꯤ ꯅꯨꯡꯗꯥꯡꯗ ꯍꯤꯟꯖꯥꯡꯒꯁꯦ ꯂꯣꯏꯅ, ꯍꯤꯟꯖꯥꯡ ꯁꯦꯝꯕ ꯌꯥꯕ ꯄꯨꯝꯅꯃꯛ ꯁꯦꯝꯗꯣꯛꯑꯒ ꯊꯝꯃꯝꯗꯣꯏꯕꯀꯣ꯫ ꯍꯌꯦꯡ ꯉꯟꯅ ꯕꯥꯃꯣꯟꯅ ꯊꯣꯡꯕ ꯍꯧꯗꯣꯏꯅꯤꯅ꯫ ꯑꯗꯨꯒ ꯑꯩꯈꯣꯏ ꯁꯤꯒꯅꯦ ꯃꯃꯥꯡ ꯂꯩꯀꯥꯏꯒꯤ ꯑꯩꯈꯣꯏ ꯗꯣꯖꯥꯒ ꯀꯀꯥꯒꯗꯅꯦ ꯑꯩꯈꯣꯏꯅ ꯀꯔꯦꯝꯃꯤꯕꯀꯣ꯫ ꯑꯗꯨꯅꯤ ꯐꯥꯒꯤ ꯖꯣꯒꯥꯏ ꯇꯧꯔꯒ ꯃꯌꯥꯝ ꯍꯤꯟꯖꯥꯡ ꯁꯦꯝꯃꯤꯟꯅꯕꯁꯨ ꯅꯨꯡꯉꯥꯏꯕ ꯑꯃꯅꯤ ꯃꯌꯥꯝ꯫ ꯑꯗꯨꯒ ꯃꯌꯥꯝ ꯍꯧꯖꯤꯛ ꯅꯣꯛꯅ ꯈꯦꯅ ꯍꯤꯟꯖꯥꯡ ꯁꯦꯝꯃꯤꯟꯅꯩꯅꯦꯕ ꯃꯌꯥꯝ꯫ ꯑꯗꯣ ꯂꯣꯏꯗꯤ ꯂꯣꯏꯁꯤꯜꯂꯛꯇꯣꯔꯦ꯫ ꯁꯨꯡꯇꯥꯁꯤꯁꯨꯅꯦ, ꯀꯅꯥꯏ ꯐꯣꯟꯅꯣ ꯂꯥꯛꯈ꯭ꯔꯦ? ꯈꯪꯗꯦꯕꯣ꯫ ꯑꯋꯣꯏ, ꯊꯕꯛ ꯁꯨꯔꯝ ꯆꯠꯂꯝ ꯅꯪ ꯁꯄꯣꯔꯠ ꯇꯥꯊꯣꯛꯅ ꯀꯅꯥꯏ ꯀꯅꯥ? ꯂꯥꯛꯀꯦ, ꯂꯥꯛꯑꯅꯤ꯫ ꯊꯕꯛ ꯂꯣꯏꯔꯀꯥꯟꯗ ꯂꯥꯛꯀꯦꯔꯥ ꯂꯥꯛꯑꯅꯨ꯫ ꯒ꯭ꯌꯥꯟ ꯃꯦꯟ ꯑꯃ ꯇꯥꯗꯦ꯫ ꯃꯕꯨꯛ ꯅꯨꯡꯁꯤꯗꯦ꯫ ꯑꯅꯤ ꯂꯩ꯫ ꯅꯠꯇꯦ, ꯀꯩꯒꯤꯅꯣ ꯍꯥꯏꯗꯤ ꯃꯣꯏ ꯅꯪꯅ ꯀꯥꯃꯨꯗ ꯄꯨꯒꯣ, ꯄꯨꯒꯣ ꯍꯥꯏꯁꯦ꯫ ꯂꯐꯣꯏ ꯂꯐꯥ ꯑꯃ ꯄꯨꯕꯗ ꯃꯇꯩ ꯃꯅꯥꯎꯅ ꯍꯥꯏ ꯂꯥꯛꯄꯁꯦ ꯅꯪꯅ ꯑꯣꯜꯒꯣꯕꯤ ꯄꯨꯒꯣ, ꯑꯗꯨ ꯑꯣꯖꯥ, ꯅꯪ ꯁꯤꯗ꯭ꯔꯤꯐꯥꯎ ꯁꯤ ꯑꯗꯨꯝ ꯁꯣꯟ ꯂꯩꯗꯣ꯫ ꯄꯨꯕꯗꯤꯅꯦ, ꯂꯦꯝꯅ ꯁꯨꯝꯕ ꯊꯨꯁ ꯂꯥꯎꯗ ꯆꯠꯄꯤꯗꯦ꯫ ꯑꯣꯖꯥ, ꯅꯪ ꯁꯤꯔꯦ, ꯅꯪ ꯁꯤꯗ꯭ꯔꯤꯐꯥꯎ ꯑꯗꯨ ꯂꯩꯇ꯭ꯔꯣ? ꯅꯠꯇꯦ, ꯃꯣꯏꯅ ꯍꯥꯏꯔꯛꯏꯗꯣ, ꯃꯃꯥꯡꯂꯣꯝꯗ ꯍꯥꯏꯔꯛꯏꯕ ꯂꯐꯣꯏꯗꯨꯒꯤ ꯋꯥꯔꯤꯗꯣ꯫ ꯑꯩꯅ ꯄꯣꯠ ꯂꯥꯎꯕ ꯌꯥꯗꯦ꯫ ꯈꯪꯉꯦ, ꯅꯣꯏ ꯆꯥꯃꯤꯟ ꯁꯛꯑꯣ꯫ ꯀꯩꯒꯤ? ꯉꯥꯏ, ꯑꯩꯅ ꯉꯥꯏꯈꯣ, ꯅꯪ ꯂꯩꯔꯝꯃꯣ, ꯃꯣꯕꯥꯏꯜ ꯌꯦꯡ ꯂꯩꯔꯝꯃꯣ, ꯆꯥꯛ ꯂꯣꯏꯔ ꯆꯦꯆꯦ ꯄꯥꯕꯤ ꯆꯥꯎꯅ꯫ ꯏꯅꯤꯅꯦ꯫ ꯁꯪꯒꯣꯝ ꯈꯤꯔ꯫ ꯃꯥꯏ ꯄꯣꯂꯤꯌꯥ ꯁꯣꯀꯥꯅꯤ ꯅꯪꯉꯅꯤ꯫ ꯉꯟꯗꯦ, ꯄꯨꯡ 9 ꯇꯥꯔꯦ꯫ ꯑꯩ ꯈꯟꯕꯗꯅꯦ ꯁꯦꯀꯦꯟ ꯇ꯭ꯔꯤꯞꯇ ꯅꯪꯉꯅꯤ꯫ ꯅꯪꯉꯗꯤ ꯑꯩꯈꯣꯏꯒ ꯑꯗꯨꯝ ꯆꯥꯖꯔꯅꯤ ꯁꯦꯀꯦꯟ ꯇ꯭ꯔꯤꯞꯇ꯫ ꯃꯀꯣꯛ ꯁꯥꯔꯦ꯫ ꯐꯠꯈꯤꯗ꯭ꯔꯖꯥꯠꯅꯤ꯫ ꯕꯣꯏꯁꯥꯂꯤꯁꯦ ꯅꯨꯡꯉꯥꯏꯇꯦ, ꯈꯔ ꯉꯟꯅ ꯊꯥꯗꯣꯛꯄꯤꯔꯕꯅ꯫ ꯋꯥꯔꯤ ꯊꯝꯃꯣ, ꯍꯧꯖꯤꯛ ꯇꯧꯔꯛꯏꯗꯣ꯫ ꯗꯥꯏꯂꯣꯛ ꯄꯤꯔꯒ ꯑꯩ ꯑꯝꯇ ꯐꯝꯍꯟꯒꯦ ꯇꯧꯕꯅꯦ, ꯐꯖꯅ꯫ ꯃꯥ ꯗꯣꯖꯥ ꯁꯟꯗ꯭ꯌꯥ ꯂꯩꯕꯁꯦ ꯀꯌꯥꯝ ꯂꯩꯅꯤꯡꯉꯦ ꯍꯥꯏꯅꯣ? ꯀꯩꯁꯨ ꯅꯠꯇꯦ, ꯃꯤꯆꯪ ꯌꯥꯝ ꯆꯪꯉꯤ꯫ ꯍꯧꯖꯤꯛꯇꯤ ꯂꯨꯅ ꯇꯧꯔꯤꯀꯣ꯫ ꯃꯥꯅ ꯉꯥꯡꯕꯤꯔꯛꯄꯒꯤ꯫ ꯏꯇꯩꯃ, ꯁꯤ ꯊꯝ ꯌꯥꯔꯕ? ꯑꯩꯁꯦ ꯐꯝꯖꯩꯌꯦꯕ꯫ ꯃꯃꯥꯡꯁꯤꯒ ꯑꯗꯨꯝ꯫ ꯁꯤꯅ ꯃꯅꯥꯛꯇ ꯂꯩꯅꯤꯡꯕ, ꯑꯁꯤꯅ ꯖꯨꯂꯤꯗ ꯊꯥꯗꯣꯏꯕ꯫ ꯚꯤꯗꯤꯑꯣ ꯊꯥꯡꯒꯠꯇꯣꯏꯅꯤ, ꯑꯗꯨꯗꯤ ꯃꯣꯏ ꯎꯖꯔꯦꯗꯅ꯫ ꯀꯔꯤ ꯊꯤꯔꯤꯅꯣ ꯐ꯭ꯔꯤꯖꯇ? ꯆꯥꯛ ꯊꯤꯗ꯭ꯔꯣꯕꯅꯤ꯫ ꯃꯌꯥꯝꯁꯤꯒꯅ ꯂꯩꯔꯦ ꯕꯣꯔꯤ ꯊꯣꯡꯕ, ꯕꯣꯔꯤ ꯌꯥꯝ ꯌꯥꯎꯗꯦ꯫ ꯁꯤꯒꯅ ꯂꯩꯔꯦ ꯕꯣꯔꯤ ꯊꯣꯡꯕ꯫ ꯆꯥꯛ ꯊꯤꯔꯒꯦ꯫ ꯃꯌꯥꯝ, ꯍꯌꯦꯡꯅꯦ ꯑꯩꯈꯣꯏꯒꯤꯅꯦ ꯃꯤꯇꯥꯗꯤꯁꯤ ꯇꯧꯏꯕꯀꯣ, ꯑꯗꯨꯒꯤ ꯉꯁꯤꯅꯦ ꯍꯤꯟꯖꯥꯡ ꯅꯥꯄꯤ ꯁꯦꯝ ꯈꯣꯠꯅ ꯇꯧꯔꯤꯕ ꯑꯗꯨꯅꯤ꯫ ꯑꯗꯨ ꯁꯤꯒ ꯃꯌꯥꯝ, ꯁꯤꯒꯅ ꯃꯣꯇꯣꯔ ꯇꯤꯡꯉꯦ, ꯁꯤꯒꯅ ꯁꯧꯒ꯭ꯂꯥꯏ ꯇꯤꯡꯗꯣꯏꯅꯦꯕ, ꯁꯤꯒꯅ ꯀꯣꯂꯤ ꯍꯋꯥꯏ ꯑꯉꯧꯕꯒꯤ, ꯁꯤꯅ ꯑꯥꯂꯨ, ꯑꯗꯨꯒ ꯁꯤ ꯃꯌꯥꯝꯁꯤ ꯆꯈꯥꯏ ꯂꯩꯁꯦ ꯌꯦꯡꯉꯨ ꯃꯌꯥꯝ꯫ ꯁꯤ ꯂꯣꯏꯁꯟꯗ꯭ꯔꯤ ꯑꯃꯨꯛ꯫ ꯊꯦꯡꯉꯦ, ꯂꯥꯛꯑꯣ ꯇꯨꯝꯃꯁꯦ꯫ ꯍꯌꯦꯡꯁꯨ ꯉꯟꯅ ꯍꯧꯒꯠꯂ ꯍꯧꯗꯣꯔꯅꯤ꯫ ꯇꯟꯈ꯭ꯔꯖꯥꯠꯅꯤ꯫ ꯃꯌꯥꯝꯁꯤꯒ ꯍꯤꯟꯖꯥꯡ ꯅꯥꯄꯤ ꯂꯩꯔꯦ꯫ ꯁꯤꯒꯅ ꯀ꯭ꯋꯥꯄꯅ, ꯁꯤꯒ ꯍꯤꯟꯖꯥꯡ ꯅꯥꯄꯤꯁꯤꯡ꯫ ꯇꯨꯝꯃꯒꯦ, ꯊꯦꯡꯉꯦ꯫ ꯒꯨꯗ ꯃꯣꯔꯅꯤꯡ ꯃꯌꯥꯝ꯫ ꯑꯩꯈꯣꯏꯒꯤ ꯉꯁꯤ ꯀꯔꯤꯅꯣ? ꯃꯃꯥꯏꯒꯁꯦ ꯂꯣꯏꯔꯦ꯫ ꯉꯁꯤ ꯑꯩꯈꯣꯏ ꯀꯩꯅꯣ ꯇꯧꯏꯁꯦ? ꯑꯩꯈꯣꯏ ꯉꯁꯤ ꯃꯤꯇꯥꯗꯤꯁꯤꯅꯦꯕꯀꯣ꯫ ꯑꯗꯨꯒ ꯕꯟꯗ꯭ꯔꯥꯅꯤ, ꯕꯟꯗ꯭ꯔꯥ꯫ ꯑꯗꯨꯒꯅꯦ, ꯑꯩꯈꯣꯏ ꯍꯧꯖꯤꯛ ꯃꯥꯟꯗꯣꯞꯇ ꯆꯠꯂꯤ ꯃꯌꯥꯝ꯫ ꯃꯥꯟꯗꯣꯞꯇ ꯆꯠꯂꯨꯔꯦ, ꯄꯣꯠ ꯆꯩ ꯄꯨꯅ ꯍꯣꯟ ꯂꯣꯏꯔꯦꯕꯀꯣ꯫ ꯑꯗꯣ ꯑꯩꯈꯣꯏ ꯌꯨꯝꯗ ꯂꯥꯛꯏꯕ, ꯌꯨꯝꯗꯁꯨ ꯃꯤ ꯂꯩꯍꯧꯗ꯭ꯔꯦ꯫ ꯆꯠꯁꯤꯔꯥ? ꯑꯗꯨꯒꯤ ꯑꯗꯣ ꯑꯩꯈꯣꯏ ꯍꯧꯖꯤꯛ ꯑꯀꯨꯝ ꯆꯠꯂꯤꯕ ꯀꯩꯀꯩ ꯊꯕꯛ ꯂꯩꯕ ꯍꯥꯏꯗꯣ ꯃꯆꯤꯟꯁꯦ꯫ ꯊꯥꯎ ꯇꯣꯜꯂꯦ꯫ ꯃꯣꯏ ꯀꯩꯀꯩ ꯇꯧꯔꯝꯒꯅꯤ ꯍꯧꯖꯤꯛ? ꯆꯥꯛ ꯊꯣꯡꯒꯅꯤ꯫ ꯕꯥꯃꯣꯟꯅ ꯆꯥꯛ ꯊꯣꯡꯉꯝꯒꯅꯤꯀꯣ꯫ ꯖꯝꯕꯣꯁꯦ ꯆꯥꯛ ꯉꯥꯏꯔꯤꯔꯥ ꯀꯩꯅꯣꯀꯣ? ꯃꯌꯥꯝ ꯑꯩꯈꯣꯏ ꯃꯥꯟꯗꯣꯞꯇ ꯆꯠꯂꯤ꯫ ꯍꯦꯜꯂꯣ ꯃꯌꯥꯝ ꯑꯝꯇ ꯍꯥꯏꯗꯣꯛꯈ꯭ꯔꯣꯁꯦ꯫ ꯍꯦꯜꯂꯣ ꯃꯌꯥꯝ꯫ ꯂꯩꯔꯝꯃꯣ, ꯑꯩ ꯂꯥꯛꯀꯦ꯫ ꯍꯥ? ꯀꯨꯝꯃꯨ, ꯑꯩ ꯌꯨꯝꯗ ꯆꯠꯂꯦ ꯊꯥꯡꯖꯧ ꯄꯤꯕ꯫ ꯅꯪꯗꯨꯗ ꯗꯣꯗꯧꯗ ꯄꯤꯔꯝꯃꯣ ꯆꯣ꯫ ꯅꯣꯏꯒꯤ ꯅꯪ, ꯀꯩ ꯍꯥꯏ, ꯄꯣꯇꯤ ꯇꯧꯅꯦꯗ ꯇꯧꯔꯣ꯫ ꯑꯩ ꯂꯥꯛꯀꯦ ꯅꯣꯏꯗ꯫ ꯊꯥꯡꯖꯧ, ꯌꯨꯕꯤ ꯈꯣꯠꯅꯕꯩ ꯊꯥꯡꯖꯧ꯫ ꯑꯩꯁꯦ ꯚꯤꯗꯤꯑꯣ ꯁꯦꯝꯕ ꯐꯪꯉꯔꯣꯏꯗ꯭ꯔꯥ ꯈꯪꯗꯦ꯫ ꯌꯨꯝꯗ ꯑꯗꯨꯝ ꯅꯩ ꯂꯩꯔꯦ꯫ ꯂꯣꯏꯔꯦꯗ ꯅꯠꯇ꯭ꯔꯣ? ꯂꯣꯏꯔꯦ, ꯁꯤꯡꯖꯨꯁꯨ ꯇꯧꯔꯦ꯫ ꯂꯣꯏꯔꯦ꯫ ꯑꯗꯨ ꯁꯣꯏ ꯂꯣꯏꯔꯗꯤ꯫ ꯂꯣꯏꯔꯒ ꯍꯦꯛ ꯁꯦꯝꯃꯅꯤ꯫ ꯆꯥꯛ ꯆꯥꯔꯅꯤ꯫ ꯑꯗꯨꯒ ꯍꯥꯞꯇꯣꯏꯔꯣ ꯃꯪꯒꯦ? ꯅꯠꯇꯦ, ꯇꯣꯉꯥꯟꯅ ꯍꯩ ꯃꯍꯤ ꯁꯦꯝꯗꯣꯏꯅꯦ ꯑꯃ꯫ ꯇꯤꯡꯗꯣꯛꯑ ꯊꯝꯃꯤ꯫ ꯍꯧꯖꯤꯛ ꯆꯥꯝꯃꯤꯅꯦ, ꯈꯤꯇꯪ ꯁꯤ ꯀꯪꯕ ꯈꯔ ꯋꯥꯠꯂꯦꯕ꯫ ꯌꯥꯝ ꯂꯣꯏꯗ꯭ꯔꯤ ꯃꯣꯏ꯫ ꯂꯣꯏꯗ꯭ꯔꯤ꯫ ꯂꯣꯏꯗ꯭ꯔꯤ꯫ ꯂꯣꯏꯗ꯭ꯔꯤ ꯍꯥꯏꯗꯤ ꯑꯥꯗ ꯂꯥꯛꯑ ꯄꯤꯊꯛꯇꯣꯏꯅꯤꯅ꯫ ꯑꯩꯈꯣꯏ ꯊꯥꯡꯁꯦꯗꯣ ꯁꯟꯗꯥ ꯌꯦꯡꯉ ꯁꯣꯏ ꯇꯧꯕ꯫ ꯑꯩꯗꯤ ꯊꯛꯆꯗꯦ ꯆꯥꯗꯣ꯫ ꯑꯗꯨꯅ ꯃꯣꯏ ꯈꯪꯉꯦ꯫ ꯅꯆꯤꯟꯗꯣ ꯄꯣꯝ ꯄꯣꯝ ꯈꯜꯂꯤ꯫ ꯆꯥꯗꯣ ꯊꯛꯑꯗꯤ ꯈꯤꯇꯪ ꯀꯩꯅꯣ ꯇꯧꯔꯛꯀꯗꯕ꯫ ꯏꯇꯩꯃ, ꯅꯪ ꯄꯪꯒꯅꯨ, ꯀꯥꯃꯨꯒꯤ ꯆꯥ ꯈꯔ ꯄꯤꯌꯨ꯫ ꯃꯆꯦꯔꯣ? ꯁꯦꯕꯥꯅꯤ ꯌꯥꯎꯗ꯭ꯔꯗꯤꯅꯦ꯫ ꯉꯔꯥꯡ ꯈꯣꯡꯒꯧ ꯁꯨꯕꯗꯅꯦ, ꯗꯤꯄꯥꯂꯤꯗ ꯃꯥ ꯍꯥꯏꯕ, "ꯆꯥꯛ ꯈꯔ ꯄꯤꯔꯣꯅꯦ, ꯆꯥꯛ ꯈꯔ ꯄꯤꯔꯣꯅꯦ꯫" ꯑꯗꯒꯤꯅꯦ, ꯗꯤꯄꯥꯂꯤꯅ ꯍꯥꯏꯕ, "ꯄꯄꯥꯏ ꯄꯤꯗꯣꯏꯅꯦ꯫" ꯁꯨꯔꯖ ꯊꯣꯛꯂꯛꯇ꯭ꯔꯤꯕꯣ? ꯁꯨꯔꯖꯇꯤ? ꯊꯣꯛꯂꯛꯀꯗꯕꯅꯤꯅ ꯑꯍꯟ ꯑꯗꯨ ꯈꯔ ꯌꯥꯝ ꯑꯍꯟ ꯍꯥꯏꯔꯦ ꯈꯔ ꯊꯦꯡꯅ ꯊꯣꯛꯂꯛꯑꯦ ꯑꯗꯨ꯫ ꯑꯩꯈꯣꯏ ꯄꯥ ꯍꯧꯒꯠꯇ꯭ꯔꯤ, ꯊꯕꯛ ꯀꯟꯕꯗꯣ꯫ ꯅꯣꯡꯉꯥꯜꯂ ꯇꯨꯝꯃꯤꯅꯤ꯫ ꯁꯣꯔꯤꯌꯥ ꯂꯣꯏ꯫ ꯍꯩꯔꯨꯛꯀꯤꯅꯤꯅ꯫ ꯑꯩ ꯀꯔꯤ ꯇꯧꯔꯣ ꯍꯥꯏꯅꯣ? ꯂꯣꯏꯔꯦ꯫ ꯑꯁꯤ ꯁꯣꯅꯤꯌꯥꯗꯤ ꯀꯩꯅꯣ, ꯍꯥꯞꯄꯨꯅꯣ꯫ ꯑꯣ, ꯕꯥꯔꯣ ꯍꯥꯞꯄꯨ, ꯍꯥꯞꯄꯨ꯫ ꯂꯣꯏ ꯂꯩꯔꯝꯃꯦ, ꯍꯥꯞꯄꯨ꯫ ꯅꯥꯏꯅ ꯀꯔꯤ ꯈꯪꯖꯗ꯭ꯔꯕ ꯃꯌꯥ ꯁꯣꯝꯗꯁꯨ ꯇꯥꯔꯤ ꯍꯔꯤꯒꯤ ꯅꯥꯝ ꯍꯥꯏꯗ ꯃꯆꯦ ꯃꯆꯪ ꯕꯔꯃꯣꯟ ꯑꯣꯏꯖꯕ꯫ ꯂꯩꯇꯨ ꯁꯔꯕꯁ꯭ꯔꯣꯇ꯭ꯔꯥꯅꯤ ꯙꯔꯃꯁ꯭ꯔꯣꯇ꯭ꯔꯥꯅꯤ ꯁꯔꯕꯔꯥꯖꯣꯍꯝ ꯕ꯭ꯔꯍ꯭ꯃꯅꯨꯖꯥꯅꯟꯇ ꯖꯩꯔꯕꯤ ꯄꯥꯈꯪꯔ ꯁꯪꯖꯊꯥ ꯁꯔꯕꯁꯥꯁꯇ꯭ꯔ ꯈꯪꯂꯕ ꯃꯍꯥꯄꯟꯗꯤꯠꯃꯛꯅꯁꯨ ꯏꯕꯨꯡꯉꯣꯒꯤ ꯆꯠꯇꯕꯨ ꯌꯧꯅ ꯈꯪꯕ꯭ꯔꯥ ꯈꯪꯗꯦ꯫ ꯄ꯭ꯔꯃꯥꯟ ꯑꯃꯗ ꯍꯥꯏ, ꯑꯩꯈꯣꯏ ꯍꯤꯟꯖꯥꯡ ꯑꯣꯜꯂꯤꯕ ꯈꯥꯕꯩ ꯑꯁꯤꯅ ꯃꯊꯦꯜ ꯄꯨꯝꯅꯃꯛ ꯑꯣꯜꯂꯤ, ꯑꯗꯨꯕꯨ ꯄꯤꯔꯔꯣꯏꯁꯤ ꯈꯥꯕꯩꯅ ꯐꯪꯕ꯭ꯔꯥ ꯐꯪꯗꯦ꯫ ꯍꯪꯕꯤꯔꯤꯕ ꯕꯩꯇꯣꯞ ꯁꯣꯕꯥꯅ ꯄꯤꯔꯔꯣꯏ ꯑꯗꯨ ꯈꯪꯉꯤ꯫ ꯅꯅꯥꯏꯒꯤ ꯈꯥꯕꯩꯗ ꯄ꯭ꯔꯃꯥꯟ ꯇꯧꯖꯕꯅꯤ꯫ ꯅꯅꯥꯏꯅ ꯅꯥꯝ ꯈꯪꯖꯕ ꯅꯥꯝꯒꯤ ꯄꯤꯔꯔꯣꯏꯁꯤ ꯊꯤꯟꯕꯤꯔꯒ ꯑꯌꯥꯝꯕ ꯕꯩꯇꯣꯞ ꯕꯩꯇꯣꯞꯅ ꯂꯧꯕꯤꯒꯗꯧꯔꯤ꯫ ꯑꯗꯨꯒꯨꯝꯂꯕ ꯁꯣꯕꯥꯁꯤꯒꯤ ꯒꯨꯟꯅꯗꯤ ꯀꯟꯈꯤꯕ ꯅꯅꯥꯏꯅꯗꯤ ꯄꯥꯡꯖꯗ꯭ꯔꯕ ꯅꯥꯝ ꯑꯁꯤꯕꯨ ꯊꯧꯒꯟꯖꯔꯛꯄ ꯃꯇꯝꯗ ꯍꯥꯏꯒꯗꯕ ꯋꯥꯅ ꯍꯥꯏꯍꯧꯗ ꯍꯥꯏꯔꯣꯏꯗꯕ ꯋꯥꯅ ꯍꯥꯏꯗꯣꯛꯈꯤ꯫ ꯄꯇ꯭ꯔꯪꯕꯅ ꯋꯥꯔꯥ ꯂꯧꯍꯤ ꯈꯤꯕꯤꯛꯄꯨ ꯉꯥꯛꯄꯤꯔꯒ ꯅꯅꯥꯏꯒꯤ ꯃꯨꯈꯗꯒꯤ ꯃꯔꯛ ꯃꯔꯛꯇ ꯌꯥꯎꯔꯛꯄ ꯍꯔꯤ ꯀ꯭ꯔꯤꯁꯅ ꯅꯥꯝ ꯑꯗꯨꯇꯪ ꯂꯧꯁꯤꯟꯕꯤꯔꯒ ꯁꯔꯕ ꯅꯪ ꯇꯥꯕꯤꯒꯅꯤ ꯍꯥꯏꯗꯅ ꯇꯣꯜꯂꯕ ꯅꯅꯥꯏꯅ ꯉꯛꯇ ꯐꯦꯜꯂꯤ꯫ ꯕꯩꯇꯣꯕꯤꯁꯤꯡꯒꯤ ꯆꯔꯣꯟꯗ ꯁꯀꯋꯥꯔ ꯍꯟꯅ ꯍꯟꯅ ꯈꯨꯔꯨꯝꯖꯔꯤ꯫ ꯆꯨꯔꯥꯃꯅꯤ ꯄꯔꯤꯈꯤꯠꯀꯤ ꯃꯆꯥ ꯏꯕꯨꯡꯉꯣ ꯖꯟꯃꯦꯖꯣꯏ ꯃꯍꯥꯔꯥꯖꯥ꯫ ꯅꯕꯨꯙꯧ 500ꯒꯤ ꯑꯋꯥꯕ ꯂꯩꯕꯤꯔꯔꯣꯏ ꯑꯁꯤꯕꯨ ꯀꯖꯤꯇꯣ ꯄꯨꯛꯅꯤꯡ ꯄꯨꯛꯆꯦꯜ ꯑꯃꯠꯇ ꯑꯣꯏꯗꯨꯅ ꯁ꯭ꯔꯕꯟ ꯑꯣꯏꯖꯔꯒꯗꯤ ꯃꯍꯥꯔꯥꯖꯒꯤ ꯍꯛꯆꯥꯡꯗ ꯂꯩꯔꯤꯕ ꯕ꯭ꯌꯥꯙꯤ ꯂꯥꯏꯊꯨꯡ ꯑꯗꯨꯕꯨ ꯂꯥꯏꯅ ꯀꯣꯛꯆꯔꯒ ꯑꯟꯇꯤꯝ ꯑꯣꯏꯔꯕ ꯃꯇꯝꯗ ꯂꯦꯝꯅ ꯍꯔꯤꯙꯥꯝ ꯐꯪꯒꯅꯤ ꯃꯍꯥꯔꯥꯖꯥ꯫ ꯕꯩꯁꯟ ꯄꯥꯌꯣꯟꯒꯤ ꯋꯥꯍꯩ ꯇꯥꯕ ꯃꯇꯝ ꯖꯟꯃꯦꯖꯣꯏꯅ ꯀꯣꯔꯦ ꯀ꯭ꯔꯤꯇꯥꯟꯖꯂꯤ ꯈ꯭ꯋꯥꯡ ꯆꯥꯡꯖꯧ ꯂꯣꯟꯅ ꯖꯩꯖꯥꯡ ꯑꯄꯥ ꯇꯦꯈꯨ ꯂꯩꯇꯥꯖꯔꯦ ꯒꯨꯔꯨꯒꯤ ꯆꯔꯣꯟꯗ ꯚꯛꯇꯤ ꯀꯜꯂꯤꯅꯦ ꯒꯨꯔꯨꯅꯤ꯫ ꯅꯅꯥꯏꯅ ꯏꯕꯨꯙꯧ 500ꯒꯤ ꯑꯋꯥꯕ ꯂꯩꯕꯤꯔꯔꯣꯏ ꯑꯁꯤꯕꯨ ꯇꯥꯖꯔꯨꯕ ꯃꯇꯝꯗ ꯇꯥꯔꯨꯔꯒ ꯃꯍꯥ ꯑꯃ꯭ꯔꯤꯇꯒꯤ ꯃꯁꯛ ꯑꯣꯏꯔꯕ ꯇꯥꯔꯤꯕ ꯃꯈꯩꯗꯤ ꯑꯄꯦꯟꯕ ꯅꯥꯏꯗ꯭ꯔꯕ꯫ ꯑꯃ꯭ꯔꯤꯇ ꯑꯃ꯭ꯔꯤꯇ ꯄꯔꯃ ꯄꯨꯔꯪ ꯚꯥꯔꯠ ꯀꯥꯃꯙꯦꯅꯨ ꯁꯨꯅꯤ ꯒꯣꯕꯤꯟꯗꯒꯤ ꯆꯔꯣꯟꯗ ꯑꯟꯅ ꯕ꯭ꯔꯦꯅꯟ ꯄ꯭ꯔꯁꯥꯗꯤ ꯈꯔꯇꯪ ꯂꯥꯡ ꯌꯥꯔꯒ ꯃꯇꯥꯡ ꯑꯁꯤꯗ ꯑꯍꯜ ꯂꯃꯟꯒꯤꯗꯃꯛꯇ ꯅꯤꯡꯉꯝꯖꯕ ꯈꯔꯇꯪ ꯗꯈꯤꯅꯥ ꯀꯠꯀꯦ ꯍꯥꯏꯗꯅ ꯂꯪꯀꯥꯗꯒꯤ ꯄꯨꯔꯛꯏꯕ ꯁꯅꯥ ꯑꯗꯨꯕꯨ ꯃꯆꯦꯠ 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 ꯀꯅꯥꯒꯤ ꯕ꯭ꯔꯥꯍꯃꯟ ꯕꯩꯁꯅꯕ ꯄꯨꯝꯅꯃꯛ ꯑꯁꯤꯗ ꯁꯅꯥ ꯑꯣꯏꯅ ꯗꯥꯟ ꯇꯧꯔꯛꯄ, ꯗꯈꯤꯅꯥ ꯀꯠꯂꯛꯄ ꯃꯇꯝ, ꯃꯇꯝ ꯑꯁꯤꯗ ꯄꯥꯡꯒꯜ ꯁꯣꯟꯕ ꯕ꯭ꯔꯥꯍꯃꯟ ꯀꯌꯥꯗꯤ ꯗꯈꯤꯅꯥ ꯄꯨꯕ ꯉꯝꯅꯗ꯭ꯔꯦꯗꯅ ꯑꯗꯨ ꯃꯇꯥꯡ ꯑꯁꯤꯗ ꯄꯦꯒꯥꯔ ꯅꯦꯛꯇꯨꯅ ꯄꯨꯅꯕ ꯌꯥꯎꯔꯤ꯫ ꯂꯩꯇ ꯂꯥꯏꯔꯕ ꯍꯧꯗꯣꯛꯅꯔꯦꯗꯅ ꯃꯇꯝ ꯑꯁꯤꯗ ꯍꯟꯗꯛ ꯄꯥꯟꯗꯣꯞꯀꯤ ꯃꯍꯣꯠꯁꯣꯕ ꯑꯁꯤꯒꯤ ꯃꯅꯨꯡ ꯑꯁꯤꯗ ꯕ꯭ꯔꯥꯍꯃꯟ ꯕꯩꯁꯅꯕ ꯀꯌꯥ ꯀꯌꯥ ꯂꯩꯇ ꯂꯥꯏꯔꯕ ꯄꯨꯝꯅꯃꯛꯁꯦ ꯍꯧꯗꯣꯛꯅꯗꯅ ꯃꯌꯨꯝ ꯁꯥ ꯉꯝꯖꯗꯕ ꯀꯥꯡꯕꯨ ꯑꯃꯁꯨ ꯃꯌꯨꯝ ꯁꯥꯟꯅꯈ꯭ꯔꯦ꯫ ꯇꯣ ꯍꯟꯗꯛꯀꯤ ꯃꯇꯥꯡ ꯑꯁꯤꯗ ꯄꯥꯟꯗꯣꯞꯀꯤ ꯃꯍꯣꯠꯁꯣꯕ ꯑꯁꯤ ꯃꯃꯥꯡꯗ ꯑꯣꯏꯈꯤꯗ꯭ꯔꯤ, ꯃꯇꯨꯡꯗ ꯑꯣꯏꯔꯣꯏꯗ ꯑꯗꯨꯒꯨꯝꯕ ꯃꯍꯣꯠꯁꯣꯕ ꯑꯁꯤ ꯄꯥꯡꯊꯣꯛꯇꯅ ꯗꯥꯟ ꯗꯈꯤꯅꯥ ꯃꯇꯤꯛ ꯆꯥꯅ ꯀꯠꯆꯗꯨꯅ ꯃꯇꯧ ꯑꯁꯨꯝꯅ ꯄꯥꯟꯗꯣꯞꯀꯤ ꯒꯨꯔꯨ ꯀꯔꯃ ꯃꯍꯣꯠꯁꯣꯕ ꯑꯁꯤ ꯄꯥꯡꯊꯣꯛꯄ ꯂꯣꯏꯗꯨꯅ ꯃꯃꯥꯒꯤ ꯁꯦꯕꯥ ꯐꯪꯕꯤꯗꯨꯅ ꯅꯨꯡꯉꯥꯏꯅ ꯌꯥꯏꯐꯅ ꯍꯣꯁꯇꯤꯅꯥꯒꯤ ꯃꯅꯨꯡꯗ ꯂꯩꯈꯤ꯫ ꯇꯣ ꯃꯇꯥꯡ ꯑꯁꯤꯗ ꯑꯁꯤꯒꯤ ꯃꯈꯥꯗ ꯑꯣꯏꯔꯛꯀꯗꯕꯗꯤ ꯅꯅꯥꯏꯅ ꯚꯩꯒꯅ ꯎꯗꯣꯏ ꯑꯣꯏꯕ ꯅꯨꯃꯤꯠ ꯑꯃꯗ ꯊꯧꯒꯟꯖꯔꯒꯦ꯫ ꯉꯁꯤ ꯒ꯭ꯔꯤꯍꯁꯊ ꯌꯨꯝꯕꯨ ꯑꯣꯏꯔꯤꯕꯁꯤꯒꯤ ꯖꯥꯇꯪ ꯄꯤꯇ꯭ꯔꯤ ꯃꯥꯇ꯭ꯔꯤꯒꯤꯗꯃꯛꯇꯅꯦ ꯍꯥꯏꯗꯅ ꯃ꯭ꯔꯤꯇ꯭ꯌꯨ ꯇꯤꯊꯤ ꯑꯗꯨꯕꯨ ꯆꯨꯛ ꯊꯥꯔꯒ ꯒꯣꯕꯤꯟꯗꯒꯤ ꯆꯔꯟꯗ ꯑꯟꯅ ꯕ꯭ꯌꯟꯖꯟ ꯄ꯭ꯔꯁꯥꯗꯤ ꯄꯨꯝꯅꯃꯛꯇꯨꯕꯨ ꯊꯧꯔꯥꯡ ꯇꯧꯖꯔꯒ ꯕ꯭ꯔꯥꯍꯃꯟ ꯕꯩꯁꯅꯕ ꯕꯩꯁꯅꯕꯤꯕꯨ ꯑꯃꯟꯇ꯭ꯔꯟ ꯅꯤꯃꯟꯇ꯭ꯔꯟ ꯀꯌꯥ ꯀꯌꯥꯕꯨ ꯀꯠꯆꯗꯅ ꯕꯦꯗ ꯄꯥਠ ꯇꯧꯅ ꯍꯔꯤ ꯁꯪꯀꯤꯔꯇꯟ ꯇꯧꯔꯤꯕ ꯅꯥꯃꯁꯤ ꯄꯤꯇ꯭ꯔꯤ ꯃꯥꯇ꯭ꯔꯤ ꯑꯣꯏꯕꯗꯨꯅ ꯂꯦꯡꯗꯕꯤꯔꯛꯇꯨꯅ ꯃꯆꯥꯅ ꯃꯁꯨꯅ ꯀꯜꯂꯤꯕ ꯑꯗꯨꯒꯨꯝꯂꯕ ꯒꯣꯕꯤꯟꯗꯒꯤ ꯄ꯭ꯔꯁꯥꯗꯤ ꯑꯗꯨ ꯐꯪꯂꯕ ꯃꯇꯨꯡ ꯑꯁꯤꯗ ꯅꯥꯃꯁꯤ ꯑꯥꯗꯤ ꯍꯧꯕꯗꯒꯤꯅ ꯂꯣꯏꯐꯥꯎ ꯇꯥꯖꯔꯛꯄ ꯃꯇꯝꯗ ꯖꯟꯃꯗ ꯄꯥꯞ ꯀꯌꯥꯅ ꯃꯇꯝ ꯑꯁꯤꯗ ꯂꯩꯔꯝꯕ ꯇꯥꯔꯁꯨ, ꯌꯣꯝꯒꯤ ꯌꯥꯇꯅꯥ ꯅꯣꯔꯣꯛꯀꯤ ꯚꯨꯛ ꯆꯥꯅ ꯂꯩꯔꯝꯕ ꯇꯥꯔꯕꯁꯨ, ꯃꯔꯛꯇ ꯚꯨꯃꯟꯗꯣꯜꯒꯤ ꯃꯅꯨꯡꯗ ꯃꯆꯥꯅ ꯃꯁꯨꯅ ꯀꯜꯂꯤꯕ ꯒꯣꯕꯤꯟꯗꯒꯤ ꯆꯔꯟꯗ ꯅꯥꯝ ꯇꯥꯖꯔꯤꯕ ꯍꯔꯤ ꯁꯪꯀꯤꯔꯇꯟ ꯇꯧꯔꯤꯕ ꯃꯁꯤꯒꯤ ꯃꯍꯩ ꯑꯗꯨꯅ ꯄꯤꯇ꯭ꯔꯤ ꯃꯥꯇ꯭ꯔꯤ ꯄꯨꯝꯅꯃꯛꯇꯨ ꯁꯔꯕꯣ ꯄꯥꯞ ꯄꯨꯝꯅꯃꯛ ꯑꯗꯨꯕꯨ ꯃꯨꯇꯣꯟ ꯑꯣꯏꯅ ꯀꯣꯛꯆꯕ ꯅꯣꯔꯣꯛꯀꯤ ꯚꯨꯛ ꯀꯣꯛꯆꯔꯛꯄ ꯗꯦꯕꯂꯣꯛꯇꯒꯤ ꯗꯦꯕ ꯄꯨꯁꯄꯔꯣꯠ ꯊꯥꯔꯛꯇꯅ ꯄꯤꯇ꯭ꯔꯤ ꯃꯥꯇ꯭ꯔꯤꯕꯨ ꯄꯨꯈꯠꯇꯅ ꯗꯦꯕ ꯙꯥꯝ ꯑꯗꯨꯗ ꯄꯨꯈꯠꯂꯛꯑꯒ ꯗꯦꯕ ꯚꯨꯛ ꯐꯪꯗꯅ ꯄ꯭ꯔꯦꯇꯥꯠꯃꯥ ꯁꯥꯟꯇꯤ ꯑꯣꯏꯅ ꯅꯨꯡꯉꯥꯏꯅ ꯗꯦꯕꯂꯣꯛ ꯑꯗꯨꯗ ꯂꯩꯕ ꯑꯣꯏꯔꯁꯅꯨ꯫ ꯒ꯭ꯔꯤꯍꯤ ꯌꯨꯝꯕꯨꯁꯤꯡ ꯁꯥꯒꯩ ꯑꯁꯤꯅꯆꯤꯡꯕ ꯄꯨꯝꯅꯃꯛ ꯑꯁꯤ ꯄꯤꯇ꯭ꯔꯤ ꯃꯥꯇ꯭ꯔꯤꯒꯤꯗꯃꯛꯇꯅꯦ ꯍꯥꯏꯗꯅ ꯏꯕꯨꯡꯉꯣꯒꯤ ꯆꯔꯟꯗ ꯂꯨꯞ ꯀꯌꯥ ꯑꯁꯤ ꯀꯠꯆꯗꯨꯅ ꯇꯨꯝꯕ ꯃꯆꯦꯠ ꯆꯥꯕ ꯃꯆꯦꯠ ꯑꯣꯏꯗꯅ ꯒꯨꯔꯨ ꯀꯔꯃꯁꯤ ꯄꯥꯡꯊꯣꯛꯇꯨꯅ ꯅꯥꯝ ꯇꯥꯖꯔꯤꯕ ꯅꯥꯝꯒꯤ ꯃꯍꯩ ꯑꯗꯨꯅ ꯂꯩꯔꯤꯕ ꯁꯥꯒꯩ ꯑꯁꯤ ꯄꯨꯟꯁꯤ ꯁꯥꯡꯅ ꯄꯥꯟꯗꯨꯅ ꯒꯨꯔꯨ ꯁꯦꯕꯥ ꯃꯇꯧ ꯂꯧꯅ ꯇꯧꯖꯕ ꯉꯝꯕ ꯀ꯭ꯔꯤꯄꯥꯗꯣ ꯅꯥꯃꯁꯤꯅ ꯄꯤꯅꯕꯤꯔꯝꯃꯁꯅꯨ꯫ ꯈꯨꯡꯒꯪꯗ ꯂꯩꯀꯪꯗ ꯂꯩꯔꯤꯕ ꯕ꯭ꯔꯥꯍꯃꯣꯟ ꯑꯍꯜ ꯂꯃꯟ, ꯏꯃꯥ ꯏꯟꯗꯣꯜ, ꯏꯆꯦ ꯏꯆꯜ, ꯃꯔꯨꯞ ꯃꯄꯥꯡꯅꯆꯤꯡꯕ ꯄꯨꯝꯅꯃꯛꯁꯨ ꯅꯥꯃꯁꯤꯕꯨ ꯇꯥꯖꯔꯒ ꯔꯣꯒ ꯄꯤꯔꯥ ꯂꯩꯇꯅ ꯁꯨꯈ ꯁꯥꯟꯇꯤ ꯅꯨꯡꯉꯥꯏꯅ ꯄꯥꯟꯕ ꯑꯣꯏꯔꯁꯅꯨ꯫ ꯉꯁꯤ ꯊꯤꯟꯕꯤꯔꯤꯕ ꯌꯥꯝꯕ ꯕ꯭ꯔꯥꯍꯃꯣꯟ ꯕꯩꯁꯅꯣ ꯕꯩꯁꯅꯣꯕꯤ ꯍ꯭ꯔꯤꯗꯤ ꯁꯨꯗꯀꯥꯔꯣꯟꯒꯤꯗꯃꯛ ꯃꯌꯦꯛ ꯃꯔꯤꯗ ꯁꯨꯂꯂꯤꯇ ꯑꯣꯏꯈ꯭ꯔꯕ ꯍꯔꯤ ꯀ꯭ꯔꯤꯁꯅ ꯅꯥꯃꯗꯨ ꯁꯣꯟꯗꯅ ꯕꯤꯁ꯭ꯔꯥꯝ ꯀꯔꯤ ꯄꯣꯊꯥꯕꯤꯒꯗꯕꯨ꯫ ꯑꯥꯗ ꯁꯣꯔꯣꯛꯇ꯫ ꯀꯅꯥ? ꯈꯔ ꯑꯃꯅ ꯃꯔꯥꯡ ꯀꯥꯏ ꯐꯝꯃꯅꯤ, ꯈꯔꯅ ꯆꯤꯟꯅ ꯐꯝꯃꯅꯤ꯫ ꯅꯦꯅꯥ ꯌꯥꯎꯔꯝꯃꯤꯅꯦ꯫ ꯂꯥꯏ ꯅꯨꯡꯁꯤ꯫ ꯃꯃꯥ ꯃꯊꯟ ꯂꯩꯍꯧꯔꯦ ꯑꯗꯨ꯫ ꯀꯩꯅꯣ ꯅꯪꯅ ꯀꯣꯏꯄꯨ ꯄꯨꯔꯤꯗꯣ ꯄꯨꯁꯤꯜꯂꯒ? ꯌꯦꯡꯉꯨ, ꯐꯥꯟꯒ ꯑꯅꯤ ꯄꯨꯁꯟꯅ ꯇꯧꯔꯤꯁꯦ ꯌꯦꯡꯉꯨ꯫ ꯐꯛꯁꯤꯗ ꯇꯥꯈ꯭ꯔꯦ, ꯐꯛ ꯄꯨꯔꯛꯑꯣ꯫ ꯐꯪꯉꯤ, ꯐꯪꯉꯤ꯫ ꯑꯣꯏꯃꯥ! जय कृष्ण भगवान प्रसाद यादव ने बोल, हरि हरि बोल। ꯑꯩ ꯍꯩꯅꯈ꯭ꯔꯦ꯫ ꯅꯣꯏꯒꯤ ꯑꯩꯈꯣꯏꯗ ꯍꯥꯏꯒꯗꯕꯅꯤ꯫ ꯄꯟꯖꯥꯕ ꯆꯦꯡꯅꯁꯨ ꯅꯞꯄꯤ ꯍꯥꯏꯗꯨꯗꯤ꯫ ꯅꯞꯁꯜꯂꯦ꯫ ꯁꯤ ꯆꯦꯡ ꯑꯍꯥꯟꯕ꯫ ꯑꯩꯈꯣꯏ ꯄꯥꯁꯨ ꯍꯔꯥꯎꯔꯝꯃꯅꯤ꯫ ꯄꯟꯖꯥꯕꯇꯩ ꯄꯨꯔꯛꯑꯒ ꯇꯧꯔꯤꯅꯦ ꯑꯩꯅ꯫ ꯑꯅꯞꯄꯁꯨ ꯄꯥꯝꯕ ꯂꯩꯕꯅꯦ꯫ ꯀꯩꯗꯧꯔꯒꯦꯅꯦ? ꯉꯝꯗꯕꯩ ꯋꯥꯅꯤ꯫ ꯑꯩꯈꯣꯏꯁꯦ ꯄꯟꯖꯥꯕ ꯃꯅꯝꯗꯤ ꯅꯨꯡꯁꯤ, ꯃꯅꯝꯗꯤ ꯅꯨꯡꯁꯤ꯫ ꯑꯩ ꯍꯤꯗꯥꯛ ꯆꯪꯉꯣ꯫ ꯀꯥꯏꯗ? ꯂꯩꯔꯝꯃꯣ, ꯑꯩ ꯂꯥꯛꯀꯦ꯫ ꯂꯩꯔꯝꯃꯣ꯫ ꯑꯁꯦꯡꯕꯔꯣ? ꯁꯣꯏꯗ꯭ꯔꯕꯣ? ꯑꯩꯅꯁꯨ ꯅꯪꯗꯣ ꯈꯤꯇꯪ ꯋꯥꯠꯂꯗꯤ ꯂꯣꯏ ꯍꯥꯞꯄꯨꯀꯣ꯫ ꯂꯣꯏꯔꯦꯅꯦ꯫ ꯂꯣꯏꯔꯦ꯫ ꯁꯤꯡꯖꯨ ꯑꯗꯪ ꯍꯥꯞꯄꯤꯌꯨꯅꯦ꯫ ꯅꯨꯡꯉꯥꯏꯇꯦ꯫ ꯗꯨꯖꯥ ꯅꯟꯗꯤꯒꯤ ꯊꯤꯟꯅꯕꯅꯦ ꯆꯥꯛꯀ ꯍꯤꯟꯖꯥꯡꯒ ꯂꯧꯔꯤꯕ ꯃꯌꯥꯝ ꯑꯁꯤꯅ ꯕꯣꯔꯣꯏ ꯊꯣꯡꯕ꯫